ꯇꯝꯅꯅꯦꯕ꯫ ꯂꯥꯛꯑꯣ ꯍꯥꯏꯕꯅꯦ꯫ ꯍꯩꯃꯥ, ꯀꯩꯗꯧꯔꯒꯦ? ꯁꯥꯎꯕꯅ ꯀꯥꯟꯅꯔꯣꯏ꯫ ꯐꯖꯕꯁꯤ ꯌꯦꯡꯉꯨꯁꯤ ꯂꯥꯛꯑꯣ꯫ ꯂꯥꯛꯑꯣ ꯍꯥꯏꯕꯅꯦ꯫ ꯌꯦꯡꯅꯤꯡꯗꯦ, ꯑꯝꯇ ꯌꯦꯡꯅꯤꯡꯗꯦ꯫ ꯀꯩꯅꯣꯅꯦ? ꯀꯩꯒꯤꯅꯣ ꯅꯪꯅ ꯄꯥꯔꯛ ꯆꯪꯕ, ꯔꯦꯁꯇꯨꯔꯦꯟꯠ ꯆꯪꯕ ꯑꯁꯨꯛ ꯌꯥꯝ ꯄꯥꯝꯃꯤꯁꯦ? ꯍꯥ? ꯅꯪꯅ ꯃꯤ ꯁꯤ ꯑꯁꯤ ꯑꯁꯨꯛ ꯌꯥꯝ ꯍꯔꯥꯎꯔꯤꯁꯦ ꯀꯩꯅꯣ? ꯍꯣꯏ ꯏꯕꯨꯡꯉꯣ, ꯁꯦꯜ ꯄꯥꯏꯕ ꯅꯨꯄꯥꯒ ꯀꯣꯏꯕ ꯆꯠꯃꯤꯟꯅꯕꯒꯤ ꯈꯨꯅꯨꯡꯉꯥꯏꯁꯤꯗꯤ ꯑꯅꯤ ꯁꯨꯗꯦ ꯍꯥꯏꯕ꯫ ꯑꯗꯨꯅ ꯅꯪꯅ ꯅꯍꯥꯟ ꯏꯕꯣꯝꯆꯥ ꯑꯗꯨꯒ ꯀꯨꯇꯨꯕ ꯃꯤꯅꯥꯔꯗ ꯀꯣꯏꯕ ꯆꯠꯃꯤꯟꯅꯩ ꯍꯥꯏꯗꯣ, ꯍꯥ? ꯑꯦ, ꯀꯅꯥꯅ ꯍꯥꯏꯕ? ꯇꯨꯝꯒꯟꯕ ꯅꯪꯕꯣ꯫ ꯅꯤꯡꯊꯧ ꯃꯅꯥ ꯍꯥꯏꯁꯤ, ꯅꯤꯡꯊꯧ ꯃꯅꯥ꯫ ꯅꯪꯅ ꯅꯍꯥꯟ ꯖꯒꯣꯏ ꯁꯥꯃꯤꯟꯅꯔꯨꯕ ꯅꯨꯃꯤꯠꯇꯒꯤ ꯅꯪꯅ ꯏꯕꯣꯝꯆꯥꯗ ꯃꯤꯠꯌꯦꯡ ꯑꯃ ꯏꯇꯧ ꯇꯧꯕꯗꯣ ꯇꯧꯅꯨ꯫ ꯑꯦ, ꯃꯕꯨꯛꯁꯦ ꯀꯌꯥꯗ ꯐꯠꯇ꯭ꯔꯤꯅꯦ ꯌꯦꯡꯉꯨꯅꯦꯍꯦ꯫ ꯅꯪꯅ ꯑꯗꯨꯛ ꯌꯥꯝ ꯈꯪꯉꯤꯗꯨꯕꯨ ꯑꯗꯨ ꯀꯅꯥꯅ ꯍꯥꯏꯔꯛꯀꯦ? ꯅꯤꯡꯊꯧ ꯃꯅꯥ ꯍꯥꯏꯁꯤ, ꯅꯤꯡꯊꯧ ꯃꯅꯥ꯫ ꯅꯣꯏ ꯃꯩꯇꯩ ꯅꯨꯄꯤꯒꯤ ꯍꯧꯅꯕꯤꯗꯨ ꯇꯧꯅꯨꯅꯦ꯫ ꯃꯅꯤꯄꯨꯔꯗꯅ ꯁꯥꯖꯠ ꯑꯃ, ꯗꯦꯜꯂꯤ ꯌꯧꯔꯒꯅ ꯂꯤꯆꯠ ꯑꯃ꯫ ꯃꯅꯤꯄꯨꯔꯗꯅ ꯏꯪ ꯇꯞꯄ ꯁꯥꯏ, ꯗꯦꯜꯂꯤ ꯌꯧꯔꯒꯅ ꯂꯥꯏ ꯁꯥꯏ꯫ ꯌꯥꯝ ꯇꯥꯅꯤꯡꯗꯦꯀꯣ, ꯇꯥ ꯃꯅꯤꯇꯣꯝꯕ꯫ ꯃꯤ ꯑꯇꯩꯅ ꯇꯥ ꯃꯅꯤꯇꯣꯝꯕ ꯀꯧꯕꯅ ꯀꯧꯕꯅꯤ, ꯅꯪꯗꯤ ꯑꯩꯉꯣꯟꯗ ꯇꯥ ꯃꯅꯤꯇꯣꯝꯕ ꯀꯧꯔꯛꯀꯅꯨ꯫ ꯑꯦ, ꯑꯗꯨꯗꯤ ꯑꯩꯗꯤ ꯀꯩ ꯀꯧꯗꯣꯏꯕ? ꯃꯣꯏ ꯇꯥꯗ꯫ ꯃꯣꯏ ꯇꯥꯗ ꯀꯥꯏꯅ, ꯁꯛꯇꯥꯁꯤꯒ꯫ ꯁꯨꯒꯠꯀꯅꯨ, ꯁꯨꯗꯖꯅꯤ꯫ ꯅꯌꯨꯝꯗꯩ ꯁꯤꯀꯤ ꯑꯃ ꯊꯥꯔꯛꯇ꯭ꯔꯁꯨ ꯅꯪꯅ ꯍꯥꯏꯔꯤꯉꯩ ꯁꯠꯄꯅꯤ꯫ ꯑꯩꯅ ꯁꯠꯂꯒ ꯃꯥꯅ ꯏꯕꯣꯝꯆꯥꯒꯤ ꯕꯥꯔꯗꯦ ꯒꯤꯐ ꯂꯩ ꯂꯩꯔꯝꯃꯤꯅꯦ ꯃꯥꯅ꯫ ꯃꯕꯨꯛꯁꯦ ꯀꯌꯥꯗ ꯐꯠꯇ꯭ꯔꯤꯅꯦ ꯌꯦꯡꯉꯨꯅꯦ꯫ ꯅꯪꯅ ꯍꯟꯖꯟ ꯍꯟꯖꯟ ꯍꯥꯏꯗꯣ ꯀꯅꯥꯅ ꯍꯥꯏꯔꯛꯑꯦ? ꯅꯤꯡꯊꯧ ꯃꯅꯥ ꯍꯥꯏꯔꯤꯁꯦ, ꯅꯤꯡꯊꯧ ꯃꯅꯥ꯫ ꯑꯩꯈꯣꯏ ꯄꯥꯕꯨꯡꯁꯦ ꯅꯨꯄꯤ 25 ꯂꯣꯜꯂꯦ꯫ ꯑꯗꯨꯕꯨ ꯃꯥꯒꯤ ꯅꯨꯄꯤ ꯃꯌꯥꯝꯁꯦ ꯀꯗꯥꯏꯗ ꯀꯩꯗꯧꯔꯤꯁꯦ ꯑꯩꯈꯣꯏ ꯄꯥꯕꯨꯡꯅ ꯁꯤꯠ ꯅꯥꯟ ꯈꯪꯉꯦ꯫ ꯈꯪꯉꯝꯃꯅꯤ꯫ ꯑꯩꯁꯨ ꯄꯥꯕꯨꯡꯒꯤ ꯃꯆꯥꯅꯦ꯫ ꯅꯪ ꯉꯁꯥꯏ ꯑꯌꯨꯛ ꯕ꯭ꯔꯦꯛꯐꯥꯁ ꯀꯔꯤ ꯆꯥꯒꯦ ꯁꯤꯕꯨ ꯈꯪꯖꯥꯠꯅꯤ꯫ ꯑꯦ, ꯚꯨꯠꯀ ꯁꯥꯟꯅꯕ꯭ꯔꯣ ꯍꯥꯏꯁꯦ? ꯚꯨꯠ ꯅꯠꯇꯦ, ꯂꯥꯏꯔꯦꯝꯕꯤ꯫ ꯂꯥꯏꯔꯦꯝꯕꯤꯁꯦ ꯑꯩꯅ ꯇꯨꯝꯈ꯭ꯔꯁꯨ ꯃꯥꯗꯤ ꯇꯨꯝꯗꯦ꯫ ꯑꯗꯨꯅ ꯑꯩꯒꯤ ꯃꯪꯗ ꯂꯥꯛꯑꯒ ꯅꯪ ꯀꯩꯗꯧꯔꯤꯁꯦ ꯁꯤꯠ ꯅꯥꯟ ꯇꯝꯖ꯫ ꯁꯝꯅ ꯅꯤꯡꯊꯧ ꯍꯥꯏꯁꯤꯅꯦ, ꯅꯤꯡꯊꯧ꯫ ꯂꯥꯏꯔꯦꯝꯕꯤ ꯁꯥꯟꯅꯕ, ꯚꯨꯠ ꯁꯥꯟꯅꯕ, ꯍꯦꯂꯣꯏ ꯁꯥꯟꯅꯕ ꯃꯤꯑꯣꯏꯁꯤꯡꯁꯦ ꯀ꯭ꯔꯦꯛ ꯆꯨꯏ ꯍꯥꯏꯕꯅꯤ꯫ ꯀ꯭ꯔꯦꯛ ꯆꯨꯕ ꯅꯠꯇꯦ, ꯅꯣꯏꯗꯩ ꯈꯔ ꯍꯦꯟꯅ ꯁꯤꯡꯕ꯫ ꯅꯣꯏꯗ ꯐꯥꯏꯚ ꯁꯦꯟꯁ ꯂꯩꯕꯗꯣ, ꯑꯩꯈꯣꯏꯗ ꯁꯤꯛꯁ ꯁꯦꯟꯁ꯫ ꯌꯥꯝ ꯇꯥꯅꯤꯡꯗꯦꯀꯣ꯫ ꯑꯩꯗꯤꯅꯦ, ꯃꯨꯔꯨꯝ ꯃꯨꯔꯨꯝ ꯁꯣꯟꯕ ꯃꯤꯁꯤꯡꯁꯦ ꯌꯥꯝ ꯀꯤꯖꯩ꯫ ꯑꯣ, ꯅꯪꯅ ꯄꯥꯝꯃꯤꯁꯤꯗꯤ ꯑꯇꯩ ꯅꯠꯇꯦ꯫ ꯍꯟꯗꯛ ꯁꯨꯄ꯭ꯔꯤꯝ ꯀꯣꯔꯠꯅ ꯅꯨꯄꯥ ꯂꯩꯔꯕ ꯅꯨꯄꯤꯅ ꯑꯇꯣꯞꯄ ꯅꯨꯄꯥꯒ ꯂꯩꯃꯤꯟꯅꯕꯗ ꯀ꯭ꯔꯥꯏꯝ ꯅꯠꯇ꯭ꯔꯦꯅ ꯑꯦꯗꯜꯇꯔꯤꯕꯨ ꯁꯄꯣꯔꯠ ꯇꯧꯔꯛꯄꯗꯒꯤ, ꯍꯥ? ꯅꯪꯁꯨ ꯁꯄꯣꯔꯠ ꯇꯧꯅꯤꯡꯉꯛꯄꯩ ꯋꯥꯅꯤꯅꯦ, ꯍꯥ? ꯃꯩꯇꯩ ꯅꯨꯄꯤꯁꯦ ꯌꯨꯔꯣꯄꯤꯌꯥꯟ ꯑꯣꯟꯊꯣꯛꯄ ꯌꯥꯝ ꯄꯥꯝꯃꯛꯄꯩ ꯋꯥꯅꯦ ꯅꯪꯁꯦ, ꯍꯥ? ꯍꯣꯏ ꯏꯕꯨꯡꯉꯣ, ꯑꯩꯗꯤꯅꯦ ꯁꯨꯄ꯭ꯔꯤꯝ ꯀꯣꯔꯠꯄꯨ ꯊꯥꯒꯠꯂꯤꯕꯅꯤ꯫ ꯀꯔꯤ? ꯍꯥ? ꯑꯁ, ꯑꯩ ꯇꯨꯝꯅꯤꯡꯕꯅ ꯂꯣꯏꯔꯦꯅꯦ, ꯀꯥꯏ ꯇꯨꯝꯅꯤꯡꯕ? ꯇꯨꯝꯒꯤꯅꯨꯀꯣ꯫ ꯁꯤꯒꯤ ꯅꯨꯡꯄꯥꯛ ꯃꯊꯛꯁꯤꯗ ꯇꯨꯝꯃꯒꯦ꯫ ꯂꯥꯡꯅꯨꯀꯣ, ꯑꯩ ꯉꯥꯛꯇ ꯇꯨꯝꯒꯦꯀꯣ, ꯑꯩ ꯇꯨꯝꯒꯦꯀꯣ꯫ ꯊꯃꯩꯇꯣꯝꯕ, ꯃꯤ ꯂꯣꯏ ꯌꯦꯡꯉꯦꯃꯦ꯫ ꯍꯧꯒꯠꯂꯣ ꯍꯥꯏꯕꯅꯦ ꯅꯪꯕꯣ꯫ ꯑꯁ, ꯍꯧꯒꯠꯂꯣ ꯍꯥꯏꯕꯅꯦ꯫ ꯑꯁ, ꯊꯃꯩꯇꯣꯝꯕ, ꯍꯧꯒꯠꯂꯣ ꯍꯥꯏꯕꯅꯦꯃꯦ꯫ ꯑꯁ, ꯍꯣꯏꯅꯦ, ꯃꯥꯗꯤ ꯁꯥꯎꯕ ꯌꯥꯗꯕꯅꯤꯅꯦ꯫ ꯁꯥꯎꯔꯗꯤ ꯍꯦꯛꯇ ꯇꯨꯝꯕꯅꯦꯕ ꯃꯥ꯫ ꯑꯁ, ꯃꯥꯅꯗꯤ ꯃꯔꯜ ꯂꯩꯕꯅꯤ, ꯅꯨꯡꯁꯤꯔꯤꯕꯅꯤ ꯍꯥꯏꯗꯅ ꯁꯅꯥꯒꯤ ꯂꯤꯛ, ꯁꯅꯥꯒꯤ ꯈꯨꯗꯣꯞ, ꯀꯔꯤ ꯀꯔꯤꯅꯣ ꯒꯤꯐꯅꯦ ꯍꯥꯏꯗꯅ ꯃꯌꯥꯝ ꯑꯃ ꯄꯤꯁꯜꯂꯦ꯫ ꯃꯗꯨꯗꯗꯤ ꯑꯩꯁꯨ ꯃꯤꯒꯤ ꯃꯔꯜꯗꯣ ꯂꯧꯁꯜꯂꯨꯕ ꯍꯥꯏꯕ ꯀꯧꯔꯕꯅꯤꯅ ꯅꯣ ꯍꯥꯏꯕ ꯌꯥꯗꯦꯗꯣ꯫ ꯑꯁ, ꯃꯪꯗ ꯎꯕꯗ ꯃꯪꯂꯥꯛꯅꯒꯗꯕ ꯅꯨꯄꯥꯁꯤꯕꯨ ꯅꯨꯡꯁꯤ ꯍꯥꯏꯕꯗꯅ ꯀꯃꯥꯏꯅ ꯌꯥꯔꯣꯏꯕꯅꯣ? ꯑꯩ ꯁꯤꯖꯅꯤꯡꯉꯦꯗꯀꯣ꯫ ꯁꯤꯕ ꯌꯥꯈꯤꯔꯣꯏ, ꯁꯛꯍꯦꯟꯕꯤ꯫ ꯁꯤꯒꯗꯧ ꯁꯔꯨꯛ ꯅꯪꯕꯨ ꯅꯨꯡꯁꯤꯖꯕ ꯑꯩꯒ ꯂꯩꯃꯤꯟꯅꯕꯗꯤ ꯀꯩꯗꯧꯒꯦ? ꯅꯪꯗꯤ ꯃꯇꯧ ꯀꯔꯝꯅ ꯃꯐꯝꯁꯤꯗ ꯂꯥꯛꯏꯕ? ꯑꯩ ꯅꯈꯣꯏꯅ ꯄꯥꯔꯛꯇ ꯆꯪꯈꯤꯕꯗꯣ ꯑꯩ ꯎꯍꯧꯋꯦ꯫ ꯑꯩꯅ ꯅꯨꯡꯁꯤꯖꯕ ꯅꯨꯄꯤ ꯑꯃꯅ ꯑꯇꯣꯞꯄ ꯅꯨꯄꯥ ꯑꯃꯒ ꯄꯥꯔꯛꯇ ꯆꯪꯈꯤꯕ ꯎꯍꯧꯕꯗ ꯑꯩ ꯈꯥꯡꯕ ꯌꯥꯝꯅ ꯋꯥꯏ꯫ ꯏꯀꯥꯏꯖꯩꯗ ꯑꯩ꯫ ꯃꯁꯤ ꯅꯨꯄꯥꯁꯦ ꯑꯉꯥꯎꯕꯅꯦ, ꯌꯦꯡꯉꯣ ꯇꯨ꯫ ꯃꯐꯝ ꯆꯥꯏ ꯈꯪꯗꯦ, ꯆꯥꯗꯦ ꯈꯪꯗꯦ, ꯅꯨꯡꯄꯥꯛ ꯃꯊꯛꯇ ꯇꯨꯝꯃꯒ ꯂꯩꯈ꯭ꯔꯦꯕ꯫ ꯑꯩ ꯃꯥꯕꯨ ꯈꯪꯉꯤ꯫ ꯑꯩꯈꯣꯏꯅ ꯑꯉꯥꯡ ꯑꯣꯏꯔꯤꯉꯩꯗ ꯀꯣꯜꯀꯇꯥꯒꯤ ꯖꯣꯁꯦꯐ ꯁ꯭ꯀꯨꯜꯗ ꯑꯩꯈꯣꯏ ꯄꯨꯟꯅ ꯇꯝꯃꯛꯏ꯫ ꯑꯩꯅ ꯀ꯭ꯂꯥꯁ 6 ꯇꯝꯕꯗ ꯃꯥꯅ 9 ꯇꯝꯕꯅꯤ꯫ ꯄꯥꯛꯊꯔꯒ ꯗꯦꯟꯗ꯭ꯔꯥꯏ ꯆꯤꯡꯉꯝꯅꯦ ꯁ꯭ꯀꯨꯜꯗꯩ ꯇꯥꯟꯊꯣꯛꯈꯤꯕꯅꯤ꯫ ꯑꯁꯦꯡꯕꯅꯤ ꯕꯣꯝꯆꯥ, ꯑꯉꯥꯡ ꯑꯣꯏꯔꯤꯉꯩꯗꯒꯤ ꯃꯃꯥ ꯃꯄꯥ ꯑꯣꯏꯕꯁꯤꯡꯅ ꯃꯄꯥꯟ ꯂꯝꯗ ꯊꯥꯗꯣꯛꯄꯁꯤꯡꯁꯦ ꯍꯣꯏ꯫ ꯑꯌꯥꯝꯕꯅ ꯂꯝꯆꯠ ꯃꯥꯡꯕꯅ ꯍꯦꯜꯂꯤ꯫ ꯑꯐꯕꯗꯤ ꯈꯔ ꯈꯛꯇꯅꯦ ꯍꯥꯏ꯫ ꯆꯨꯝꯃꯦ ꯅꯪꯅ ꯍꯥꯏꯕ꯫ ꯑꯩꯈꯣꯏꯒ ꯇꯝꯃꯤꯟꯅꯔꯛꯄ ꯁꯦꯜ ꯄꯥꯏꯕꯁꯤꯡꯒꯤ ꯃꯆꯥꯁꯤꯡꯗꯣ ꯑꯌꯥꯝꯕꯅ ꯅꯤꯁꯥ ꯆꯥꯕ, ꯅꯤꯁꯥꯗ ꯂꯥꯏꯆꯨꯕ ꯑꯣꯏ꯫ ꯐꯈꯤꯕꯅꯤ, 10% ꯐꯥꯈꯤꯗꯕ꯭ꯔꯥ ꯐꯥꯈꯤꯗꯕ꯭ꯔꯥ ꯂꯦꯞꯄ ꯉꯝꯗ꯭ꯔꯦ꯫ ꯑꯗꯣ ꯃꯃꯥ ꯃꯄꯥꯁꯤꯡꯅ ꯆꯦꯛꯁꯤꯟꯅ ꯄꯤꯛꯂꯤꯉꯩ ꯁꯦꯝꯖꯔꯛꯄꯗꯣ ꯃꯗꯨꯗꯤ ꯑꯐꯕ ꯑꯣꯏ꯫ ꯑꯦꯅꯤꯋꯦ, ꯉꯁꯥꯏ ꯊꯣꯛꯂꯛꯑꯣ, ꯅꯨꯡꯁꯤ ꯋꯥꯔꯤ ꯁꯥꯁꯦ꯫ ꯑꯁꯦꯡꯕꯅꯦ ꯕꯣꯝꯆꯥ, ꯅꯍꯥꯛꯀ ꯋꯥꯔꯤ ꯁꯥꯟꯅꯕꯁꯤꯅ ꯋꯥꯈꯜꯁꯤ ꯏꯪꯁꯤ꯫ ꯍꯥ? ꯃꯁꯤꯒꯤ ꯅꯨꯄꯥꯁꯤꯒ ꯋꯥꯔꯤ ꯁꯥꯟꯅꯕꯗꯤꯅꯦ, ꯈꯣꯏꯔꯥꯡ ꯈꯣꯏꯁꯥꯎꯅꯩ, ꯂꯩꯇꯥꯐꯝ ꯈꯪꯗꯦ꯫ ꯑꯩ ꯃꯤ ꯍꯥꯠꯅꯤꯡꯉꯤꯗ! ꯃꯥꯏꯁꯦ ꯇꯨꯝꯗ ꯖꯥꯠꯂꯣ? ꯍꯣ, ꯇꯨꯝꯈ꯭ꯔꯕꯅꯦ꯫ ꯃꯥꯗꯤꯅꯦ, ꯇꯨꯝꯅ ꯇꯨꯝꯅ ꯋꯥ ꯉꯥꯡꯕꯅꯦ꯫ ꯑꯣꯏ, ꯀꯩ? ꯂꯩꯃꯤꯟꯅꯔꯨꯔꯕ ꯍꯥꯏꯁꯤꯕꯣ? ꯑꯁ, ꯀꯩꯅꯣ ꯅꯪ ꯍꯥꯏꯗꯨꯕꯣ? ꯑꯩꯒ ꯃꯥꯒ ꯇꯤꯟꯅꯔꯛꯏꯁꯦ ꯉꯁꯤ ꯉꯔꯥꯡ ꯈꯛꯇ ꯅꯠꯇꯦ, ꯀꯨꯏꯔꯦ ꯇꯤꯟꯅꯔꯛꯄ꯫ ꯑꯗꯨꯗꯤ ꯑꯩꯅ ꯌꯦꯠꯄ ꯑꯣꯏꯊꯣꯛꯑ ꯃꯥꯜꯂꯦꯅꯦ, ꯍꯥ? ꯑꯁ, ꯈꯜꯂꯤꯕꯅꯦ ꯑꯩꯁꯨ꯫ ꯀꯔꯤ? ꯑꯗꯨꯕꯨꯅꯦ, ꯂꯥꯏꯅꯥ ꯂꯩꯕ ꯅꯨꯄꯥꯗꯗꯤ ꯑꯩ ꯌꯨꯝ ꯁꯨꯛꯄꯥꯟ ꯍꯦꯛ ꯄꯥꯜꯂꯔꯣꯏ꯫ ꯑꯦ, ꯂꯥꯏꯅꯥ ꯂꯩꯕꯗꯨ ꯂꯥꯌꯦꯡꯊꯣꯛꯂꯒ ꯅꯨꯡꯁꯤꯅ ꯂꯩꯃꯤꯟꯅꯕꯗꯤ ꯀꯩꯗꯧꯕ? ꯑꯁ, ꯑꯩꯁꯦ ꯌꯥꯝ ꯃꯨꯟꯅ ꯍꯟꯖꯟ ꯍꯟꯖꯟ ꯈꯜꯂꯕꯅꯦ꯫ ꯑꯗꯨꯕꯨ ꯃꯁꯤꯕꯨ ꯅꯨꯄꯥꯅꯦ ꯍꯥꯏꯗꯅ ꯑꯩꯕꯨ ꯀꯃꯥꯏꯅ ꯂꯩꯃꯤꯟꯅꯗꯣꯏꯅꯣ? ꯂꯣꯏ ꯇꯥꯏ, ꯂꯣꯏ ꯇꯥꯏ, ꯂꯣꯏ ꯇꯥꯏꯀꯣ! ꯑꯁ, ꯃꯥꯏꯁꯦ ꯇꯨꯝꯗ ꯃꯥꯜꯂꯦꯗ ꯃꯥꯏꯁꯦ꯫ ꯍꯣꯏ ꯏꯕꯨꯡꯉꯣ, ꯃꯃꯪꯅꯦ꯫ ꯃꯥꯗꯤꯅꯦ, ꯃꯁꯤꯒꯤ ꯋꯥꯍꯩꯁꯦ ꯆꯤꯟꯐꯥ ꯑꯣꯏꯔꯕꯅꯦ꯫ ꯐꯔꯦꯁꯦ꯫ ꯅꯨꯡꯉꯥꯏꯇꯦ꯫ ꯃꯥ ꯇꯨꯝꯖꯔꯁꯅꯨ꯫ ꯑꯩꯈꯣꯏꯅꯤ ꯃꯦꯇ꯭ꯔꯣ ꯇꯣꯡꯂꯒ ꯗꯦꯜꯂꯤ ꯀꯣꯏꯔꯨꯁꯤ ꯂꯥꯛꯑꯣ꯫ ꯑꯗꯨꯅ ꯐꯔꯗ꯭ꯔꯥ? ꯑꯗꯨ ꯉꯥꯏꯈꯣ꯫ ꯃꯥꯁꯤ ꯀꯌꯥꯝ ꯀꯨꯏ ꯇꯨꯝꯗꯣꯏꯅꯣ? ꯍꯣꯔꯦꯟ ꯄꯨꯡ 5:30, 6 ꯑꯗꯥꯏꯗꯒꯗꯤ ꯃꯤꯀꯞ ꯊꯣꯛꯂꯛꯀꯅꯤ꯫ ꯑꯁ, ꯅꯪꯁꯦ ꯌꯥꯝ ꯃꯨꯟ ꯈꯪꯉꯤ, ꯁꯣꯏ ꯂꯩꯃꯤꯟꯅꯔꯝꯃꯅꯤꯗ꯫ ꯀꯩꯅꯣ ꯅꯪ ꯉꯥꯡꯉꯤꯗꯨꯕꯣ? ꯑꯩꯁꯦ ꯂꯩꯁꯥꯕꯤꯅꯤ꯫ ꯂꯩꯁꯥꯕꯤꯅꯕꯨ ꯃꯄꯨ ꯄꯥꯟꯕ꯭ꯔꯣ, ꯁꯥꯎꯕꯝ? ꯆꯨꯝꯃꯤꯅꯦ ꯑꯗꯨꯕꯨꯗꯤ꯫ ꯑꯦ, ꯑꯗꯣ ꯉꯥꯏꯈꯣ꯫ ꯃꯅꯤꯇꯣꯝꯕꯅ ꯇꯨꯝꯅꯤꯡꯕꯩ ꯂꯥꯏꯅꯥ ꯂꯩꯁꯦ, ꯁꯨꯃꯥꯏꯅ ꯑꯩꯁꯨ ꯋꯥꯟꯊꯒꯟꯕꯩ ꯂꯥꯏꯅꯥ ꯑꯃ ꯂꯩꯔꯝꯃꯗꯤ ꯅꯪ ꯑꯩꯕꯨ ꯍꯨꯟꯗꯣꯛꯑꯒ ꯑꯇꯣꯞꯄ ꯅꯨꯄꯥ ꯑꯃꯗ ꯆꯦꯟꯈꯤꯒꯗ꯭ꯔꯥ? ꯇꯥꯅꯤꯡꯗꯦꯗ ꯏꯕꯣꯝꯆꯥ꯫ ꯅꯪꯁꯨꯅꯦ, ꯇꯥ ꯃꯅꯤꯇꯣꯝꯕꯒ ꯃꯥꯟꯅꯕ ꯃꯔꯩ ꯇꯧꯔꯛꯀꯅꯨ꯫ ꯅꯪꯗꯤ ꯑꯩꯅ ꯑꯍꯥꯟꯕ ꯍꯦꯛ ꯎꯕꯒ ꯅꯨꯡꯁꯤꯈ꯭ꯔꯕ ꯅꯨꯄꯥꯅꯤ꯫ ꯑꯩꯁꯦ? ꯑꯁ! ꯅꯪꯒꯤ ꯋꯥꯍꯩꯁꯤꯗꯤ ꯊꯃꯣꯏꯁꯤ ꯄꯦꯜꯂꯦ ꯑꯁꯦꯡꯕ꯫ ꯂꯣꯏ ꯇꯥꯏ, ꯂꯣꯏ, ꯂꯣꯏ ꯎꯏꯀꯣ! ꯑꯁ! ꯑꯣ, ꯐꯔꯦꯁꯦ꯫ ꯃꯥꯅ ꯇꯥꯗ ꯎꯗꯕ ꯃꯐꯝꯗ ꯎꯅꯔꯁꯤ ꯂꯥꯛꯑꯣ, ꯀꯥꯟꯗꯦ꯫ ꯑꯩꯈꯣꯏ ꯃꯥꯅꯤꯅꯦ꯫ ꯏꯃꯥ, ꯑꯩ ꯄꯥꯔꯛꯇ ꯇꯨꯝꯃꯤꯌꯦ꯫ ꯏꯃꯥ꯫ ꯏꯃꯥꯟꯅꯕꯤ ꯑꯃꯒ ꯂꯥꯛꯃꯤꯟꯅꯕ꯫ ꯏꯃꯥ, ꯑꯝꯇ ꯉꯥꯏꯈꯣ, ꯏꯃꯥ, ꯑꯝꯇ ꯉꯥꯏꯈꯣ꯫ ꯇꯅꯧꯕꯤ, ꯅꯪ ꯑꯗ ꯂꯩ ꯃꯔꯨꯝꯗ ꯂꯨꯝꯃꯤꯗꯣ ꯎꯖꯔꯦ, ꯎꯖꯔꯦ꯫ ꯑꯩ ꯁꯥꯎꯅꯤꯡꯗꯅ ꯉꯥꯛꯇꯪ ꯇꯨꯝꯃꯨꯕꯅꯦ, ꯇꯅꯧꯕꯤ꯫ ꯇꯅꯧꯕꯤ ꯅꯠꯇꯦ, ꯃꯌꯥꯡ ꯅꯨꯄꯤꯅꯤꯅꯦ꯫ ꯅꯠꯇꯦ, ꯅꯥꯏꯖꯦꯔꯤꯌꯥꯒꯤ ꯂꯝ ꯀꯣꯏꯕꯁꯤꯡꯗꯨꯅ ꯒꯟ ꯄꯣꯏꯟꯠꯇ ꯅꯝꯗꯨꯅ ꯄꯨꯈ꯭ꯔꯖꯥꯠꯂꯥ? ꯅꯠꯇ꯭ꯔꯒꯅ ꯃꯥꯒꯤ ꯏꯕꯣꯝꯆꯥꯗꯨꯅ ꯐꯣꯟ ꯇꯧꯔ ꯀꯧꯈ꯭ꯔꯖꯥꯠꯂꯥ? ꯑꯗꯨ ꯑꯣꯏꯔꯝꯕ ꯇꯥꯔꯗꯤ ꯇꯅꯧꯕꯤ, ꯑꯩꯅ ꯅꯪ, ꯑꯩ ꯁꯥꯎꯗꯦ, ꯑꯩ ꯇꯨꯝꯅꯤꯡꯗꯦ, ꯑꯩ ꯁꯥꯎꯗꯦ, ꯑꯩ ꯁꯥꯎꯗꯦ, ꯑꯩ ꯁꯥꯎꯗꯦ, ꯑꯩ ꯇꯨꯝꯅꯤꯡꯗꯦ꯫